ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏꯔꯤ, ꯃꯇꯝ ꯃꯇꯝꯒꯤ ꯂꯥꯛꯄ ꯁꯃꯁ꯭ꯌꯥꯁꯤꯡ ꯃꯥꯌꯣꯛꯅꯕ ꯉꯝꯅꯕ ꯔꯥꯖ꯭ꯌꯒꯤ ꯄꯨꯂꯤꯁ ꯄꯥꯔꯁꯣꯅꯦꯜꯁꯤꯡꯗ ꯇ꯭ꯔꯦꯅꯤꯡ ꯑꯃꯗꯤ ꯈꯨꯗꯣꯡꯆꯥꯕ ꯈꯨꯗꯤꯡꯃꯛ ꯐꯪꯍꯟꯅꯕ ꯊꯕꯛ ꯄꯥꯏꯈꯠꯂꯒꯅꯤ꯫ NIT Manipur ꯂꯩꯕꯥꯛ ꯑꯁꯤꯒꯤ ꯃꯀꯣꯛ ꯊꯣꯡꯕ ꯏꯟꯖꯤꯅꯤꯌꯥꯔꯤꯡ ꯏꯟꯁꯇꯤꯇ꯭ꯌꯨꯁꯟꯁꯤꯡꯒꯤ ꯃꯅꯨꯡꯗ 129ꯁꯨꯕ ꯃꯐꯝꯗ ꯂꯩꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯂꯩꯕꯥꯛ ꯑꯁꯤꯒꯤ ꯅꯍꯥꯁꯤꯡꯒꯤ ꯁꯛꯇꯤ ꯑꯁꯤꯗ ꯃꯥꯂꯦꯝ ꯑꯁꯤꯅ ꯚꯥꯔꯠꯇ ꯑꯆꯧꯕ ꯑꯥꯁꯥ ꯑꯃꯒ ꯂꯣꯏꯅꯅ ꯌꯦꯡꯂꯤ꯫ ꯏꯂꯦꯛꯁꯟ ꯀꯃꯤꯁꯟꯅ ꯍꯥꯏꯔꯤ, 2024ꯒꯤ ꯂꯣꯛ ꯁꯚꯥ ꯃꯤꯈꯜꯗ ꯚꯣꯇꯔ ꯀꯣꯇꯤ 64 ꯂꯥꯈ 64ꯅ ꯚꯣꯠ ꯊꯥꯗꯈꯤ ꯑꯃꯁꯨꯡ ꯃꯅꯤꯄꯨꯔꯒꯤ ꯃꯩꯔꯥꯕ ꯂꯨꯋꯥꯡꯅ BWF Nepal international challenge 2024ꯒꯤ ꯆꯦꯝꯄꯤꯌꯟ ꯑꯣꯏꯔꯦ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏꯔꯤ, ꯃꯇꯝ ꯃꯇꯝꯒꯤ ꯂꯥꯛꯄ ꯁꯃꯁ꯭ꯌꯥꯁꯤꯡ ꯃꯥꯌꯣꯛꯅꯕ ꯉꯝꯅꯕ ꯔꯥꯖ꯭ꯌꯒꯤ ꯄꯨꯂꯤꯁ ꯄꯥꯔꯁꯣꯅꯦꯜꯁꯤꯡꯗ ꯇ꯭ꯔꯦꯅꯤꯡ ꯑꯃꯗꯤ ꯈꯨꯗꯣꯡꯆꯥꯕ ꯈꯨꯗꯤꯡꯃꯛ ꯐꯪꯍꯟꯅꯕ ꯊꯕꯛ ꯄꯥꯏꯈꯠꯂꯒꯅꯤ꯫ ꯏꯝꯐꯥꯜ ꯏꯁ ꯖꯤꯂꯥꯒꯤ ꯄꯥꯡꯒꯩꯗ ꯂꯩꯕ ꯃꯅꯤꯄꯨꯔ ꯄꯨꯂꯤꯁ ꯇ꯭ꯔꯦꯅꯤꯡ ꯁꯦꯟꯇꯔ ꯑꯃꯗꯤ ꯋꯥꯏꯔꯤ ꯌꯥꯎꯅ ꯇꯣꯉꯥꯟ ꯇꯣꯉꯥꯟꯕ ꯃꯐꯝꯁꯤꯡꯗ ꯍꯟꯗꯛꯇ ꯇ꯭ꯔꯦꯅꯤꯡ ꯂꯣꯏꯈ꯭ꯔꯕ IRB ꯄꯥꯔꯁꯣꯅꯦꯜꯁꯤꯡꯒꯤ ꯂꯩꯐꯝ ꯑꯃꯗꯤ ꯐꯥꯌꯔꯤꯡ ꯔꯦꯟꯖꯅꯆꯤꯡꯕ ꯁꯦꯝꯒꯠ ꯁꯥꯒꯠꯂꯤꯕꯁꯤꯡꯒꯤ ꯌꯦꯡꯁꯤꯟ ꯈꯣꯡꯆꯠ ꯑꯃꯗ ꯃꯨꯈ꯭ꯌ ꯃꯟꯇ꯭ꯔꯤꯅ ꯍꯥꯏ, ꯑꯁꯥꯝꯗꯒꯤ ꯇ꯭ꯔꯦꯅꯤꯡ ꯂꯣꯏꯗꯨꯅ ꯔꯥꯖ꯭ꯌ ꯑꯁꯤꯗ ꯍꯜꯂꯛꯂꯕ IRB personnel 1,946ꯀꯤ ꯃꯅꯨꯡꯗ 1,000ꯗꯤ ꯋꯥꯏꯔꯤꯗ ꯂꯩꯒꯅꯤ꯫ ꯃꯈꯣꯏꯗ ꯃꯈꯥ ꯇꯥꯅ ꯑꯍꯦꯟꯕ ꯇ꯭ꯔꯦꯅꯤꯡꯁꯤꯡ ꯄꯤꯈꯤꯒꯅꯤ ꯑꯃꯗꯤ ꯍꯥꯏꯋꯦ ꯄ꯭ꯔꯣꯇꯦꯛꯁꯟ ꯐꯣꯔꯁ ꯑꯣꯏꯅ ꯁꯤꯖꯤꯟꯅꯒꯅꯤ꯫ ꯁ꯭ꯔꯤ ꯕꯤꯔꯦꯟ ꯍꯥꯏ, ꯔꯥꯖ꯭ꯌ ꯑꯁꯤꯗ ꯃꯣꯕ ꯖꯁꯇꯤꯁꯀꯤ ꯆꯠꯅꯕꯤ ꯑꯃ ꯂꯥꯛꯂꯤꯕ ꯑꯁꯤ ꯊꯤꯡꯅꯕ ꯕꯦꯇꯥꯂꯤꯌꯟ ꯈꯨꯗꯤꯡꯗꯒꯤ ꯄꯥꯔꯁꯣꯅꯦꯜ 50-50 ꯂꯧꯈꯠꯇꯨꯅ ꯃꯣꯕ ꯀꯟꯇ꯭ꯔꯣꯜ ꯇꯧꯅꯕ ꯁ꯭ꯄꯦꯁꯤꯑꯦꯜ ꯐꯣꯔꯁ ꯁꯦꯝꯅꯕꯒꯤꯗꯃꯛ ꯊꯧꯔꯥꯡ ꯇꯧꯕ ꯂꯣꯏꯔꯦ꯫ ꯃꯈꯣꯏꯗ ꯃꯣꯕ ꯀꯟꯇ꯭ꯔꯣꯜ ꯇꯧꯅꯕꯒꯤꯗꯃꯛ ꯆꯞ ꯆꯥꯕ ꯈꯨꯠꯁꯨ ꯈꯨꯠꯂꯥꯏ ꯑꯃꯗꯤ ꯏꯟꯐ꯭ꯔꯥꯁ꯭ꯇ꯭ꯔꯛꯆꯔꯁꯤꯡ ꯄꯤꯒꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯌꯦꯡꯂꯒ IRB ꯑꯃꯗꯤ ꯄꯨꯂꯤꯁ ꯄꯥꯔꯁꯣꯅꯦꯜꯁꯤꯡꯒꯤ ꯏꯃꯨꯡ ꯃꯅꯨꯡꯒꯤ ꯑꯍꯜ ꯂꯃꯟꯁꯤꯡꯅ MLA ꯃꯟꯇ꯭ꯔꯤꯁꯤꯡꯗ ꯇ꯭ꯔꯥꯟꯁꯐꯔ ꯄꯣꯁꯇꯤꯡꯒꯤ ꯃꯇꯥꯡꯗ ꯋꯥꯆꯠ ꯋꯥꯅꯣꯝ ꯇꯧꯕꯤꯒꯅꯨ, ꯃꯈꯣꯏ ꯑꯁꯤ ꯂꯩꯕꯥꯛꯀꯤ ꯁꯦꯕꯥ ꯇꯧꯒꯅꯤ ꯍꯥꯏꯅ ꯊꯣꯔꯛꯂꯕꯅꯤꯅ ꯃꯇꯤꯡ ꯂꯩꯅ ꯂꯩꯕꯥꯛꯀꯤ ꯑꯃꯗꯤ ꯃꯤꯌꯥꯝꯒꯤ ꯁꯦꯕꯥ ꯇꯧꯅꯕ ꯄꯨꯛꯅꯤꯡ ꯊꯧꯒꯠꯄꯤꯌꯨ꯫ ꯄꯥꯔꯁꯣꯅꯦꯜꯁꯤꯡꯅ ꯄꯣꯁꯇꯤꯡ ꯃꯐꯝ ꯊꯥꯗꯣꯛꯇꯨꯅ ꯌꯨꯝꯗ ꯆꯠꯄꯒꯤ ꯍꯩꯅꯕꯤ ꯂꯩꯔꯤꯕ ꯑꯁꯤ ꯇꯧꯍꯟꯗꯅꯕ ꯃꯔꯤ ꯂꯩꯅꯕ ꯕꯤꯚꯥꯒꯅ ꯊꯕꯛ ꯄꯥꯏꯈꯠꯅꯕꯁꯨ ꯃꯨꯈ꯭ꯌ ꯃꯟꯇ꯭ꯔꯤꯅ ꯈꯪꯍꯟꯈꯤ꯫ ꯃꯅꯤꯄꯨꯔꯗ ꯃꯣꯕ ꯖꯁꯇꯤꯁꯁꯤ ꯌꯥꯝ ꯀꯟꯅ ꯆꯠꯈꯠꯅꯔꯛꯏ꯫ ꯑꯗꯨꯅ ꯃꯣꯕ ꯀꯟꯇ꯭ꯔꯣꯜ ꯇꯧꯕꯁꯤ ꯍꯥꯟꯅꯗꯤ ꯏꯆꯝ ꯆꯝꯅ ꯌꯨꯅꯤꯐꯣꯔꯝ ꯑꯃ ꯁꯦꯠꯂꯒ ꯏꯆꯝ ꯆꯝꯅ ꯆꯩ ꯑꯃ ꯄꯥꯏꯔꯒ ꯂꯤ ꯑꯃ ꯄꯥꯏꯔꯒ ꯇꯧꯔꯝꯕꯅꯤ꯫ ꯍꯧꯖꯤꯛ ꯃꯗꯨ ꯇꯧꯍꯜꯂꯔꯣꯏ꯫ ꯐꯨꯜ ꯏꯀ꯭ꯋꯤꯞ ꯄꯤꯔꯀꯥꯟꯗ ꯊ꯭ꯔꯤꯇꯟ ꯇꯧꯗꯅꯕ, "ꯅꯪ ꯃꯁꯛ ꯈꯪꯉꯤꯀꯣ, ꯍꯣꯔꯦꯟ ꯅꯌꯨꯝ ꯃꯩ ꯊꯥꯅꯤꯅ" ꯍꯥꯏꯕꯗꯨꯗ ꯈꯪꯗꯅꯕ ꯍꯦꯜꯃꯦꯠꯀ ꯂꯣꯏꯅ ꯎꯞꯍꯜꯂꯒ ꯐꯨꯜ ꯑꯣꯏꯅ ꯇꯧꯍꯟꯕ ꯇꯥꯔꯦ꯫ ꯂꯩꯔꯤꯕ ꯁꯤꯆꯨꯋꯦꯁꯟꯗꯨꯒꯤ ꯃꯇꯨꯡ ꯏꯟꯅ ꯑꯩꯈꯣꯏ ꯃꯤꯠ ꯇꯧꯅ ꯎꯍꯜꯂꯒ ꯄꯨꯂꯤꯁꯁꯤꯡꯗ ꯃꯌꯨꯝ ꯃꯌꯨꯝ ꯆꯠꯂꯒ ꯀꯤꯍꯟꯕ, ꯐꯨꯕꯤꯕ, ꯈꯨꯠ ꯊꯥꯕꯤꯕ, ꯅꯣꯏ ꯈꯪꯅꯤ ꯀꯥꯏꯅ ꯇꯧꯕꯒꯨꯝꯕꯒꯤ ꯒꯨꯟꯗꯥꯏꯖꯝꯒꯤ ꯃꯦꯟꯇꯥꯂꯤꯇꯤꯁꯤꯁꯨ ꯀ꯭ꯔꯥꯎꯗ ꯃꯔꯛꯇꯒꯤ ꯌꯥꯎꯔꯛꯄ ꯍꯥꯏꯇꯥꯔꯦ꯫ ꯑꯗꯨꯅ ꯄꯨꯂꯤꯁꯁꯤꯡꯁꯤꯁꯨ ꯃꯤ ꯀꯧꯕꯅꯤꯅ ꯗꯤꯃꯣꯔꯦꯂꯥꯏꯁ ꯑꯣꯏꯔꯛꯄ꯫ BJP ꯃꯅꯤꯄꯨꯔꯅ ꯍꯥꯏꯔꯤ, ꯔꯥꯖ꯭ꯌ ꯑꯁꯤꯗ ꯍꯧꯖꯤꯛ ꯊꯣꯛꯂꯤꯕ ꯏꯔꯥꯡ ꯑꯁꯤꯗ ꯀꯣꯡꯒ꯭ꯔꯦꯁ ꯗꯣꯜꯅ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕꯤꯒꯅꯨ꯫ ꯏꯔꯥꯡ ꯑꯁꯤꯗ ꯔꯥꯖꯅꯤꯇꯤ ꯇꯧꯗꯨꯅ ꯈꯨꯗꯣꯡꯆꯥꯕ ꯂꯧꯅꯕ ꯍꯣꯠꯅꯕ ꯍꯥꯏꯕꯁꯤ ꯑꯐꯕ ꯅꯠꯇꯦ꯫ ꯃꯁꯤꯒꯤ ꯃꯍꯨꯠꯇ ꯑꯩꯈꯣꯏ ꯃꯁꯦꯜ ꯑꯃꯠꯇ ꯑꯣꯏꯅ ꯄꯨꯟꯁꯤꯟꯅꯗꯨꯅ ꯑꯔꯣꯏꯕ ꯋꯥꯔꯣꯏꯁꯤꯟ ꯄꯨꯔꯛꯅꯕ ꯍꯣꯠꯅꯕꯗ ꯄꯨꯟꯅ ꯊꯧꯗꯥꯡ ꯌꯥꯃꯤꯟꯅꯁꯤ꯫ ꯏꯝꯐꯥꯜꯒꯤ ꯅꯨꯇꯥꯏ ꯆꯨꯊꯦꯛꯇ ꯂꯩꯕ ꯗꯣꯜꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯗꯣꯜ ꯑꯁꯤꯒꯤ ꯔꯥꯖ꯭ꯌꯒꯤ ꯖꯦꯅꯔꯦꯜ ꯁꯦꯀ꯭ꯔꯦꯇꯔꯤ P ꯄ꯭ꯔꯦꯃꯥꯅꯟꯗꯅ ꯍꯥꯏ, ꯍꯧꯖꯤꯛ ꯊꯣꯛꯂꯤꯕ ꯏꯔꯥꯡ ꯑꯁꯤ ꯋꯥꯔꯣꯏꯁꯤꯟ ꯄꯨꯔꯛꯅꯕ ꯃꯇꯝ ꯃꯇꯝꯒꯤ ꯑꯣꯏꯅ ꯁꯔꯀꯥꯔ ꯑꯁꯤꯅ CSOꯁꯤꯡꯒ ꯂꯣꯏꯅꯅ ꯍꯣꯠꯅꯗꯨꯅ ꯂꯥꯛꯂꯤ꯫ ꯃꯁꯤꯗ ꯀꯅꯥꯒꯨꯝꯕꯁꯤꯡꯅ ꯂꯥꯟꯅ ꯁꯟꯗꯣꯛꯇꯨꯅ ꯁꯔꯀꯥꯔ ꯑꯁꯤꯕꯨ ꯃꯤꯡꯆꯠ ꯊꯤꯅꯕ ꯍꯣꯠꯅꯔꯛꯄꯕꯨ ꯗꯣꯜ ꯑꯁꯤꯅ ꯌꯥꯅꯤꯡꯗꯕ ꯐꯣꯡꯗꯣꯛꯂꯤ꯫ ꯁ꯭ꯔꯤ ꯄ꯭ꯔꯦꯃꯥꯅꯟꯗꯅ ꯍꯥꯏ, ꯔꯥꯖ꯭ꯌ ꯑꯁꯤꯗ ꯊꯣꯛꯂꯤꯕ ꯏꯔꯥꯡ ꯑꯁꯤ ꯂꯣꯏꯁꯤꯟꯅꯕ ꯅꯨꯄꯤꯁꯤꯡꯅ ꯑꯆꯧꯕ ꯊꯧꯗꯥꯡ ꯂꯧꯗꯨꯅ ꯂꯥꯛꯂꯤ꯫ ꯏꯝꯐꯥꯜ ꯏꯁ ꯖꯤꯂꯥꯒꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯥꯟꯇꯣ ꯁꯥꯕꯜꯗ ꯂꯣꯀꯦꯜ ꯃꯦꯗ ꯔꯣꯀꯦꯠ ꯑꯃ ꯉꯁꯤ ꯑꯌꯨꯛ ꯂꯧꯕꯨꯛꯇ ꯇꯥꯗꯨꯅ ꯂꯩꯔꯝꯂꯦ꯫ ꯔꯣꯀꯦꯠ ꯑꯗꯨ ꯄꯨꯂꯤꯁꯅ ꯂꯧꯈꯠꯂꯕ ꯑꯁꯣꯏ ꯑꯉꯥꯝ ꯌꯥꯎꯗꯅ ꯄꯣꯈꯥꯏꯍꯟꯈ꯭ꯔꯦ ꯍꯥꯏꯔꯤ꯫ ꯏꯝꯐꯥꯜꯒꯤ ꯅꯤꯇꯥꯏꯕ ꯆꯨꯊꯦꯛꯇ ꯊꯣꯛꯈꯤꯕ ꯂꯝꯕꯤꯒꯤ ꯈꯨꯗꯣꯡꯊꯤꯕ ꯊꯧꯗꯣꯛꯇ ꯃꯤꯑꯣꯏ ꯑꯃ ꯂꯩꯈꯤꯗ꯭ꯔꯦ꯫ ꯊꯧꯗꯣꯛ ꯑꯗꯨ ꯉꯁꯤ ꯅꯨꯃꯤꯠ ꯌꯨꯡꯕ ꯃꯇꯨꯡꯗ ꯏꯁꯤꯡ ꯄꯨꯗꯨꯅ ꯂꯥꯛꯄ ꯇ꯭ꯔꯛ ꯑꯃꯒ ꯑꯦꯛꯇꯤꯚꯥ ꯑꯃꯒ ꯊꯦꯡꯖꯤꯟꯅꯕꯗ ꯑꯦꯛꯇꯤꯚꯥ ꯊꯧꯔꯛꯄ ꯃꯤꯑꯣꯏ ꯑꯗꯨ ꯂꯩꯈꯤꯗꯕꯅꯤ꯫ ꯊꯧꯗꯣꯛ ꯑꯗꯨꯒ ꯃꯔꯤ ꯂꯩꯅꯅ ꯄꯨꯂꯤꯁꯅ ꯀꯦꯁ ꯑꯃ ꯂꯧꯈꯠꯈ꯭ꯔꯦ꯫ ꯂꯩꯈꯤꯗ꯭ꯔꯕ ꯃꯤꯑꯣꯏ ꯑꯗꯨ ꯂꯪꯊꯕꯥꯜ ꯈꯧꯄꯨꯝ ꯀꯕꯨꯏ ꯈꯨꯜꯗꯒꯤꯅꯤ ꯍꯥꯏꯔꯤ꯫ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯑꯥꯏꯟꯅ ꯌꯥꯗꯕ ꯃꯑꯣꯡꯗ ꯃꯩ ꯊꯥꯍꯜꯂꯝꯕꯁꯤꯡ MSPDCLꯒꯤ ꯑꯣꯐꯤꯁꯤꯌꯦꯜꯁꯤꯡꯅ ꯀꯟꯖꯨꯃꯔ 16 ꯐꯥꯒꯠꯂꯦ꯫ ꯀꯟꯖꯨꯃꯔꯁꯤꯡ ꯑꯗꯨ IID 1 division ꯑꯦꯔꯤꯌꯥꯗꯒꯤ ꯑꯃ, IED 2 division ꯑꯦꯔꯤꯌꯥꯗꯒꯤ 10 ꯑꯃꯁꯨꯡ IED 3 division ꯑꯦꯔꯤꯌꯥꯒꯤ ꯃꯉꯥꯅꯤ꯫ ꯑꯃꯔꯣꯝꯗ, ꯃꯩꯒꯤ ꯈꯖꯅꯥ ꯊꯤꯗꯕꯒꯤ ꯀꯟꯖꯨꯃꯔ ꯃꯉꯥ ꯑꯃꯁꯨ ꯃꯩ ꯀꯛꯊꯠꯈ꯭ꯔꯦ꯫ ꯃꯈꯥ ꯇꯥꯅ ꯗ꯭ꯔꯥꯏꯚ ꯆꯠꯊꯈꯤꯒꯅꯤ ꯍꯥꯏꯅ MSPDCLꯅ ꯊꯥꯗꯣꯔꯛꯄ ꯆꯦꯔꯣꯜ ꯑꯃꯅ ꯍꯥꯏꯔꯤ꯫ Directorate of Information and Public Relations, DIPR ꯃꯅꯤꯄꯨꯔꯅ ꯆꯍꯤ ꯈꯨꯗꯤꯡꯒꯤ ꯄꯨꯊꯣꯛꯄ ꯀꯦꯂꯦꯟꯗꯔ ꯑꯃꯗꯤ ꯗꯥꯏꯔꯤ ꯖꯅꯋꯥꯔꯤ 3ꯗꯒꯤ ꯃꯤꯌꯥꯝꯗ ꯐꯪꯍꯜꯂꯒꯅꯤ꯫ ꯀꯦꯂꯦꯟꯗꯔ ꯑꯃꯗꯤ ꯗꯥꯏꯔꯤ ꯑꯁꯤ ꯏꯝꯐꯥꯜꯒꯤ ꯅꯤꯇꯥꯄꯥꯠ ꯆꯨꯊꯦꯛꯇ ꯂꯩꯕ DIPR ꯀꯝꯄ꯭ꯂꯦꯛꯁꯇꯒꯤ ꯐꯪꯒꯅꯤ ꯍꯥꯏꯅ DIPRꯅ ꯊꯣꯛꯄ ꯆꯦꯔꯣꯜ ꯑꯃꯅ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯂꯩꯕꯥꯛ ꯑꯁꯤꯒꯤ ꯃꯀꯣꯛ ꯊꯣꯡꯕ ꯏꯟꯖꯤꯅꯤꯌꯥꯔꯤꯡ ꯏꯟꯁꯇꯤꯇ꯭ꯌꯨꯁꯟꯁꯤꯡꯒꯤ ꯃꯅꯨꯡꯗ NIT Manipur 129ꯁꯨꯕ ꯃꯐꯝꯗ ꯂꯩꯔꯦ꯫ ꯍꯌꯦꯡ ꯄꯥꯡꯊꯣꯛꯀꯗꯕ NIT ꯃꯅꯤꯄꯨꯔꯒꯤ 11ꯁꯨꯕ ꯀꯟꯚꯣꯀꯦꯁꯟ ꯊꯧꯔꯝꯒ ꯃꯔꯤ ꯂꯩꯅꯅ ꯄꯥꯎꯃꯤꯁꯤꯡꯒ ꯎꯅꯕ ꯑꯃꯗ ꯏꯟꯁꯇꯤꯇ꯭ꯌꯨꯠ ꯑꯁꯤꯒꯤ ꯗꯤꯔꯦꯛꯇꯔ ꯄ꯭ꯔꯣꯐꯦꯁꯔ ꯗꯣꯛꯇꯔ DVLN ꯁꯣꯃꯥꯌꯥꯖꯨꯂꯨꯅ ꯍꯥꯏ, ꯏꯟꯁꯇꯤꯇ꯭ꯌꯨꯁꯟ ꯑꯁꯤꯅ ꯃꯅꯤꯄꯨꯔꯗ ꯂꯩꯕ ꯑꯇꯩ ꯁꯦꯟꯇ꯭ꯔꯦꯜ ꯏꯟꯁꯇꯤꯇ꯭ꯌꯨꯁꯟꯁꯤꯡꯗꯒꯤ ꯁꯥꯏꯟꯇꯤꯐꯤꯛ ꯄꯕ꯭ꯂꯤꯀꯦꯁꯟ ꯃꯁꯤꯡ ꯍꯦꯟꯅ ꯇꯧꯗꯨꯅ ꯈ꯭ꯋꯥꯏꯗꯒꯤ ꯃꯀꯣꯛ ꯊꯣꯡꯅ ꯂꯩꯔꯤ꯫ ꯏꯟꯁꯇꯤꯇ꯭ꯌꯨꯁꯟ ꯑꯁꯤꯒꯤ ꯁꯤꯚꯤꯜ ꯏꯟꯖꯤꯅꯤꯌꯥꯔꯤꯡ ꯗꯤꯄꯥꯔꯠꯃꯦꯟꯠꯅ ꯃꯄꯥꯟ ꯂꯩꯕꯥꯛꯀꯤ ꯏꯟꯁꯇꯤꯇ꯭ꯌꯨꯁꯟꯁꯤꯡꯒ MOUꯁꯤꯡꯁꯨ ꯁꯍꯤ ꯇꯧꯅꯈ꯭ꯔꯦ, ꯃꯍꯥꯛꯅ ꯍꯥꯏ꯫ We are currently executing 7.66 crores worth of research projects and around 56 lakhs worth consultancy we are also doing. See, once we get full-fledged buildings and other infrastructure, we are also planning to increase the intake of the students also. Right now, our infrastructure is very limited. You all know that building, we have submitted the DPR for funding from the ministry. So once the ministry sanctions the fund, we will start the construction activity also. Shri ꯁꯣꯃꯥꯌꯥꯖꯨꯂꯨꯅ ꯃꯈꯥ ꯇꯥꯅ ꯍꯥꯏ, ꯀꯟꯚꯣꯀꯦꯁꯟꯒꯤ ꯊꯧꯔꯝ ꯑꯁꯤ ꯍꯌꯦꯡ ꯂꯥꯡꯒꯣꯜꯗ ꯂꯩꯕ ꯏꯟꯁꯇꯤꯇ꯭ꯌꯨꯁꯟ ꯑꯁꯤꯗ ꯄꯥꯡꯊꯣꯛꯀꯅꯤ꯫ ꯊꯧꯔꯝ ꯑꯁꯤꯗ ꯏꯟꯗꯤꯌꯟ ꯏꯟꯁꯇꯤꯇ꯭ꯌꯨꯠ ꯑꯣꯐ ꯇꯦꯛꯅꯣꯂꯣꯖꯤ ꯚꯨꯕꯅꯦꯁꯣꯔꯒꯤ ꯐꯣꯔꯃꯔ ꯗꯤꯔꯦꯛꯇꯔ ꯄ꯭ꯔꯣꯐꯦꯁꯔ ꯔꯠꯅꯝ V ꯔꯥꯖꯀꯨꯃꯥꯔ ꯑꯃꯗꯤ NIT ꯃꯅꯤꯄꯨꯔꯒꯤ ꯕꯣꯔꯗ ꯑꯣꯐ ꯒꯚꯔꯅꯔꯁꯀꯤ ꯆꯦꯌꯔꯄꯔꯁꯟ ꯕꯖꯔꯪꯂꯥꯜ ꯕꯒ꯭ꯔꯥꯅꯤꯆꯤꯡꯕ ꯁꯔꯨꯛ ꯌꯥꯒꯅꯤ꯫ ꯀꯝꯃ꯭ꯌꯨꯅꯤꯁ꯭ꯠ ꯄꯥꯔꯇꯤ ꯑꯣꯐ ꯏꯟꯗꯤꯌꯥ, CPIꯒꯤ ꯆꯍꯤ 100 ꯁꯨꯔꯛꯄꯒ ꯃꯔꯤ ꯂꯩꯅꯅ ꯆꯍꯤ ꯑꯃ ꯆꯨꯞꯅ ꯄꯥꯡꯊꯣꯛꯀꯗꯕ ꯀꯨꯝꯑꯣꯟ ꯊꯧꯔꯝ ꯉꯁꯤꯗꯒꯤ ꯏꯝꯐꯥꯜꯒꯤ ꯒꯥꯟꯙꯤ ꯃꯦꯃꯣꯔꯤꯌꯦꯜ ꯍꯣꯜꯗ ꯍꯧꯗꯣꯛꯈ꯭ꯔꯦ꯫ CPI Manipur state ꯀꯥꯎꯟꯁꯤꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯗꯣꯜ ꯑꯁꯤꯒꯤ ꯔꯥꯖ꯭ꯌꯒꯤ ꯃꯀꯣꯛ ꯊꯣꯡꯕ ꯂꯨꯆꯤꯡꯕꯁꯤꯡ ꯑꯃꯗꯤ ꯊꯧꯃꯤꯁꯤꯡꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯗꯣꯜꯒꯤ ꯁ꯭ꯇꯦꯠ ꯁꯦꯀ꯭ꯔꯦꯇꯔꯤ L ꯊꯣꯏꯔꯦꯟꯅ high, communist party of India ꯑꯁꯤ ꯏꯪ 1925ꯒꯤ ꯗꯤꯁꯦꯝꯕꯔ 26ꯇ ꯎꯠꯇꯔ ꯄ꯭ꯔꯗꯦꯁꯀꯤ ꯏꯟꯗꯁꯇ꯭ꯔꯤ ꯁꯤꯇꯤ ꯀꯥꯟꯄꯨꯔꯗ ꯂꯤꯡꯈꯠꯈꯤ꯫ ꯗꯣꯜ ꯑꯁꯤꯅ ꯉꯁꯤ ꯐꯥꯎꯕꯗ ꯃꯥꯟꯅꯕ ꯈꯨꯟꯅꯥꯏ ꯑꯃꯒꯤꯗꯃꯛ ꯆꯞ ꯆꯥꯕ ꯊꯧꯗꯥꯡ ꯂꯧꯗꯨꯅ ꯊꯕꯛ ꯇꯧꯗꯨꯅ ꯂꯥꯛꯂꯤ꯫ ꯆꯍꯤ ꯑꯃ ꯆꯨꯞꯅ ꯄꯥꯡꯊꯣꯛꯀꯗꯕ ꯄꯥꯂꯟ ꯊꯧꯔꯝ ꯑꯁꯤꯒ ꯏꯔꯣꯏꯅꯅ ꯃꯅꯤꯄꯨꯔꯒꯤ ꯋꯥꯊꯣꯛ ꯈꯨꯗꯛꯇ ꯂꯣꯏꯁꯤꯜꯂꯨ, Save Constitution, Save Democracy, Save Manipur, Save Humanity ꯈꯣꯜꯂꯥꯎꯁꯤꯡ ꯊꯝꯗꯨꯅ ꯃꯥꯟꯅꯕ ꯈꯨꯟꯅꯥꯏ ꯑꯃꯒꯤꯗꯃꯛ ꯃꯈꯥ ꯇꯥꯅ ꯊꯦꯡꯅꯈꯤꯒꯅꯤ꯫ ꯊꯧꯔꯝꯗꯨꯗ ꯍꯥꯟꯅꯒꯤ ꯃꯟꯇ꯭ꯔꯤ ꯑꯃꯁꯨꯡ CPI ꯂꯨꯆꯤꯡꯕ ꯗꯣꯛꯇꯔ ꯃꯣꯏꯔꯥꯡꯊꯦꯝ ꯅꯥꯔꯥ, ꯗꯣꯜ ꯑꯁꯤꯒꯤ ꯀꯟꯇ꯭ꯔꯣꯜ ꯀꯃꯤꯁꯟꯒꯤ ꯆꯤꯌꯥꯔꯃꯦꯟ ꯂꯥꯡꯒꯣꯜ ꯏꯕꯣꯌꯥꯏꯃ ꯑꯃꯗꯤ ꯍꯥꯟꯅꯒꯤ ꯗꯣꯜꯒꯤ ꯁꯦꯀ꯭ꯔꯦꯇꯔꯤ L ꯁꯣꯇꯤꯟ ꯀꯨꯃꯥꯔꯅꯆꯤꯡꯕ ꯃꯤꯑꯣꯏꯁꯤꯡ ꯁꯔꯨꯛ ꯌꯥꯈꯤ꯫ ꯃꯍꯥꯠꯃꯥ ꯒꯥꯟꯙꯤꯅ All India Congress Committee, AICC ꯑꯍꯥꯟꯕ ꯄ꯭ꯔꯁꯤꯗꯦꯟꯠ ꯑꯣꯏꯈꯤꯕꯒꯤ ꯆꯍꯤ 100 ꯁꯨꯕ ꯅꯤꯡꯁꯤꯡ ꯊꯧꯔꯝ ꯁꯦꯟꯇꯤꯅꯔꯤ ꯀꯃꯦꯃꯣꯔꯦꯁꯟ ꯕꯦꯂꯥꯒꯥꯚꯤ AICC ꯁꯦꯁꯟꯒꯤ ꯊꯧꯔꯝ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟꯗ ꯉꯁꯤ ꯄꯥꯡꯊꯣꯛꯈ꯭ꯔꯦ꯫ ꯊꯧꯔꯝ ꯑꯗꯨꯗ MPCCꯒꯤ ꯂꯨꯆꯤꯡꯕꯁꯤꯡ ꯁꯔꯨꯛ ꯌꯥꯈꯤ꯫ ꯂꯣꯏꯅꯅ CLP leader Okram ꯏꯕꯣꯕꯤꯅ ꯂꯨꯆꯤꯡꯗꯨꯅ ꯗꯣꯜ ꯑꯁꯤꯒꯤ ꯂꯨꯆꯤꯡꯕꯁꯤꯡ ꯑꯃꯗꯤ ꯀꯔꯃꯤꯁꯤꯡꯅ ꯃꯍꯥꯠꯃꯥ ꯒꯥꯟꯙꯤꯒꯤ ꯃꯨꯔꯇꯤꯗ ꯂꯩ ꯀꯠꯇꯨꯅ ꯏꯀꯥꯏ ꯈꯨꯝꯅꯕ ꯎꯠꯈꯤ꯫ ꯃꯍꯩꯔꯣꯏꯁꯤꯡꯅ ꯊꯋꯥꯏ ꯌꯥꯎꯅ ꯍꯣꯠꯅꯗ꯭ꯔꯕꯗꯤ ꯑꯐꯕ ꯑꯣꯖꯥꯅ ꯐꯅ ꯌꯥꯝꯅ ꯇꯥꯛꯂꯕꯁꯨ ꯃꯗꯨꯒꯤ ꯀꯥꯟꯅꯕ ꯐꯪꯂꯣꯏ꯫ ꯃꯔꯝ ꯑꯗꯨꯅ ꯃꯍꯩꯔꯣꯏꯁꯤꯡꯅ ꯃꯁꯥ ꯃꯁꯥꯒꯤ ꯃꯊꯧ ꯈꯪꯅ ꯃꯍꯩ ꯃꯁꯤꯡꯒꯤ ꯂꯝꯗ ꯃꯥꯏ ꯑꯣꯟꯁꯤꯟꯅꯕ MSPCLꯒꯤ ꯆꯤꯌꯥꯔꯃꯦꯟ ꯑꯃꯗꯤ MLA ꯇꯣꯡꯕ꯭ꯔꯝ ꯔꯣꯕꯤꯟꯗ꯭ꯔꯣꯅ ꯐꯣꯡꯗꯣꯛꯈ꯭ꯔꯦ꯫ ꯊꯥꯡꯒ ꯀꯦꯟꯗ꯭ꯔꯒꯤ ꯃꯅꯨꯡꯗ ꯂꯩꯕ ꯀ꯭ꯂꯥꯁ 9 ꯑꯃꯗꯤ 10ꯒꯤ ꯃꯍꯩꯔꯣꯏꯁꯤꯡꯒꯤ ꯊꯥ 4 ꯆꯠꯊꯒꯗꯕ ꯐ꯭ꯔꯤ ꯀꯣꯆꯤꯡ ꯀ꯭ꯂꯥꯁ ꯉꯁꯤ ꯊꯥꯡꯒ ꯍꯥꯌꯔ ꯁꯦꯀꯦꯟꯗꯔꯤ ꯁ꯭ꯀꯨꯜꯗ ꯍꯧꯗꯣꯛꯈ꯭ꯔꯦ꯫ ꯊꯧꯔꯝ ꯑꯗꯨꯗ T ꯔꯣꯕꯤꯟꯗ꯭ꯔꯣꯅ ꯁꯔꯨꯛ ꯌꯥꯔꯗꯨꯅ ꯍꯥꯏ, ꯂꯝꯗꯝ ꯑꯁꯤꯗ ꯍꯧꯖꯤꯛ ꯑꯣꯏꯔꯤꯕ ꯇꯪꯗꯨ ꯂꯩꯇꯥꯗꯕ ꯑꯁꯤꯅ ꯃꯍꯩꯔꯣꯏꯁꯤꯡꯒꯤ ꯃꯍꯩ ꯃꯁꯤꯡ ꯇꯝꯕꯒꯤ ꯂꯝꯗ ꯁꯣꯜꯂꯤꯕ ꯑꯁꯤ ꯌꯦꯡꯂꯒ ꯈꯖꯤꯛꯇ ꯑꯣꯏꯔꯕꯁꯨ ꯃꯦꯟꯈꯠꯅꯕ ꯑꯁꯤꯒꯨꯝꯕ ꯐ꯭ꯔꯤ ꯀꯣꯆꯤꯡ ꯑꯁꯤ ꯄꯥꯡꯊꯣꯛꯄꯒꯤ ꯇꯉꯥꯏ ꯐꯗꯕ ꯂꯩ꯫ MLAꯅ ꯃꯍꯩꯔꯣꯏꯁꯤꯡꯒꯁꯨ ꯎꯅꯗꯨꯅ ꯋꯥꯔꯤ ꯁꯥꯟꯅꯈꯤ꯫ ꯅꯨꯃꯤꯠ 3ꯅꯤ ꯆꯠꯊꯒꯗꯕ 31ꯁꯨꯕ ꯃꯅꯤꯄꯨꯔꯤ ꯁꯣꯔꯠ ꯁ꯭ꯇꯣꯔꯤ ꯁꯣꯁꯥꯏꯇꯤ ꯏꯟꯗꯤꯌꯥꯒꯤ ꯆꯍꯤꯒꯤ ꯃꯤꯐꯝ ꯑꯃꯗꯤ ꯁꯣꯔꯠ ꯁ꯭ꯇꯣꯔꯤ ꯐꯦꯁꯇꯤꯚꯦꯜ ꯉꯔꯥꯡꯗꯒꯤ ꯑꯁꯥꯝꯒꯤ ꯁꯤꯕꯁꯥꯒꯔꯒꯤ ꯃꯅꯨꯡ ꯆꯟꯕ ꯕꯣꯔꯀꯣꯂꯥ ꯃꯤꯇꯩ ꯈꯨꯜꯗ ꯍꯧꯈ꯭ꯔꯦ꯫ ꯊꯧꯔꯝ ꯑꯁꯤꯗ ꯃꯅꯤꯄꯨꯔ ꯌꯥꯎꯅ ꯑꯋꯥꯡ ꯅꯣꯡꯄꯣꯛ ꯂꯝꯗꯝꯗꯒꯤ ꯂꯥꯛꯄ ꯑꯏꯕ ꯑꯏꯕꯤ 100ꯔꯣꯝꯅ ꯁꯔꯨꯛ ꯌꯥꯈꯤ, ꯑꯗꯨꯒ ꯑꯏꯕ 70ꯔꯣꯝꯅ ꯃꯁꯥꯅ ꯏꯕ ꯋꯥꯔꯤ ꯃꯆꯥꯁꯤꯡ ꯄꯥꯊꯣꯛꯈꯤ꯫ ꯋꯥꯔꯤ ꯃꯆꯥ ꯄꯥꯈꯤꯕꯁꯤꯡꯗ ꯑꯦꯄ꯭ꯔꯤꯁꯤꯌꯦꯁꯟ ꯁꯥꯔꯇꯤꯐꯤꯀꯦꯠ ꯑꯃꯗꯤ ꯃꯣꯃꯦꯟꯇꯣꯁꯤꯡ ꯈꯨꯠꯁꯤꯟꯅꯈꯤ꯫ ꯀꯛꯆꯤꯡ ꯖꯤꯂꯥꯒꯤ ꯋꯥꯕꯒꯥꯏꯒꯤ ꯑꯄꯨꯟꯕ ꯑꯦꯄꯦꯛꯁ ꯕꯣꯗꯤ ꯑꯃ ꯑꯣꯏꯔꯤꯕ Citizens Association for Rural Development, CARD ꯋꯥꯕꯒꯥꯏꯒꯤ 28ꯁꯨꯕ foundation ꯗꯦ ꯉꯁꯤ ꯋꯥꯕꯒꯥꯏ ꯌꯥꯡꯕꯤ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯀꯥꯔꯗ ꯋꯥꯕꯒꯥꯏꯒꯤ ꯖꯦꯅꯔꯦꯜ ꯁꯦꯀ꯭ꯔꯦꯇꯔꯤ ꯌꯦꯡꯈꯣꯝ ꯁꯨꯁꯤꯂꯣꯅ ꯍꯥꯏ, ꯂꯥꯛꯀꯗꯧꯔꯤꯕ ꯆꯍꯤ ꯑꯁꯤꯗ ꯆꯤꯟꯖꯥꯛꯇ ꯃꯤꯄꯥꯜ ꯇꯥꯡꯗꯕ, ꯑꯩꯈꯣꯏꯒꯤ ꯄꯣꯠꯊꯣꯛꯅ ꯏꯔꯝꯗꯝꯒꯤ ꯃꯤꯑꯣꯏꯁꯤꯡ ꯄꯨꯛ ꯊꯜꯍꯟꯕ ꯍꯥꯏꯕꯁꯤꯗ ꯂꯧꯕꯨꯛꯁꯤꯡ ꯑꯁꯪ ꯑꯃꯥꯟꯅ ꯊꯜꯍꯟꯗꯨꯅ ꯃꯇꯝ ꯃꯇꯝꯒꯤ ꯄꯣꯠꯊꯣꯛꯁꯤꯡ ꯄꯨꯊꯣꯛꯅꯕ ꯍꯣꯠꯅꯃꯤꯟꯅꯁꯤ꯫ ꯋꯥꯕꯒꯥꯏꯗ ꯂꯩꯔꯤꯕ ꯈꯔꯨꯡ ꯄꯥꯠ ꯑꯁꯤ ꯃꯍꯧꯁꯥꯒꯤ ꯐꯤꯕꯝꯗ ꯍꯟꯖꯤꯜꯍꯟꯅꯕ ꯄꯨꯟꯅ ꯊꯕꯛ ꯂꯧꯈꯠꯃꯤꯟꯅꯔꯒꯅꯤ ꯍꯥꯏꯈꯤ꯫ ꯃꯄꯥꯟ ꯂꯝꯗꯒꯤ ꯄꯥꯏꯔꯛꯇꯨꯅ ꯄꯥꯠ ꯑꯁꯤꯗ ꯆꯥꯛꯇꯥꯔꯤꯕ ꯎꯆꯦꯛꯁꯤꯡꯒꯤ ꯆꯥꯛꯇꯥꯐꯝ ꯑꯃꯁꯨ ꯁꯦꯝꯒꯠꯇꯨꯅ ꯎꯆꯦꯛꯁꯤꯡ ꯑꯁꯤ ꯃꯁꯤꯡ ꯊꯤꯕꯒꯤ ꯊꯕꯛꯁꯨ ꯔꯦꯟꯖ ꯑꯣꯐꯤꯁꯥꯔ ꯀꯛꯆꯤꯡꯒ ꯄꯨꯟꯅ ꯍꯧꯔꯒꯅꯤ ꯍꯥꯏꯅ ꯐꯣꯡꯗꯣꯛꯈꯤ꯫ ꯂꯝꯗꯝ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯃꯔꯛꯇ ꯍꯦꯟꯅ ꯑꯐꯕ ꯃꯔꯤ ꯑꯃꯗꯤ ꯅꯨꯡꯁꯤ ꯆꯥꯟꯅꯕ ꯄꯨꯔꯛꯅꯕꯒꯤ ꯄꯥꯟꯗꯝꯗ ꯑꯦꯃꯦꯁꯀꯣꯅ ꯃꯄꯨꯡ ꯑꯣꯏꯕ ꯊꯧꯗꯥꯡ ꯂꯧꯗꯨꯅ ꯇꯦꯡꯅꯧꯄꯜ ꯖꯤꯂꯥꯒꯤ ꯍꯩꯀꯛꯄꯣꯛꯄꯤ ꯇꯔꯥꯎ ꯚꯤꯂꯦꯖ ꯑꯃꯗꯤ ꯀꯥꯡꯄꯣꯛꯄꯤ ꯖꯤꯂꯥꯒꯤ ꯁꯝꯕꯜ ꯇꯥꯡꯈꯨꯜꯗ ꯈ꯭ꯔꯤꯁꯃꯥꯁꯀꯤ ꯀꯨꯝꯍꯩ ꯄꯥꯡꯊꯣꯛꯈ꯭ꯔꯦ꯫ ꯊꯧꯔꯝ ꯑꯗꯨꯗ ꯑꯦꯃꯦꯁꯀꯣꯒꯤ ꯊꯧꯃꯤꯁꯤꯡ ꯑꯃꯗꯤ ꯈꯨꯟꯖꯥꯁꯤꯡꯅ ꯄꯨꯟꯅ ꯁꯔꯨꯛ ꯌꯥꯃꯤꯟꯅꯈꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯅꯍꯥꯁꯤꯡꯒꯤ ꯁꯛꯇꯤ ꯑꯁꯤꯅ ꯃꯔꯝ ꯑꯣꯏꯗꯨꯅ ꯃꯥꯂꯦꯝ ꯑꯁꯤꯅ ꯚꯥꯔꯠꯇ ꯑꯆꯧꯕ ꯑꯥꯁꯥꯒ ꯂꯣꯏꯅꯅ ꯌꯦꯡꯂꯤ꯫ ꯅ꯭ꯌꯨ ꯗꯤꯜꯂꯤꯗ ꯚꯥꯔꯠ ꯃꯟꯗꯄꯝꯗ ꯉꯁꯤ ꯄꯥꯡꯊꯣꯛꯈꯤꯕ ꯕꯤꯔ ꯕꯥꯜ ꯗꯤꯕꯁꯇ ꯋꯥ ꯉꯥꯡꯕꯗ ꯁ꯭ꯔꯤ ꯃꯣꯗꯤꯅ ꯍꯥꯏ, ꯁꯔꯀꯥꯔ ꯑꯁꯤꯅ ꯅꯍꯥꯁꯤꯡꯗ ꯑꯍꯦꯟꯕ ꯁꯛꯇꯤ ꯄꯤꯕꯒꯤ ꯊꯧꯁꯤꯜꯗ ꯑꯀꯟꯕ ꯃꯤꯠꯌꯦꯡ ꯆꯪꯂꯤ꯫ ꯃꯍꯥꯛꯅ ꯍꯥꯏ, ꯁ꯭ꯇꯥꯔꯠꯑꯞ ꯏꯀꯣꯁꯤꯁꯇꯦꯝ, ꯁ꯭ꯄꯦꯁ ꯏꯀꯣꯅꯣꯃꯤ, ꯁꯥꯟꯅ ꯈꯣꯠꯅꯕ, ꯄꯣꯠꯆꯩ ꯁꯥꯕ ꯎꯗ꯭ꯌꯣꯒ, ꯁ꯭ꯀꯤꯜ ꯗꯤꯕꯂꯞꯃꯦꯟ ꯅꯠꯇ꯭ꯔꯒ ꯏꯟꯇꯔꯟꯁꯤꯞ ꯁ꯭ꯀꯤꯝꯅꯆꯤꯡꯕꯒꯤ ꯊꯧꯁꯤꯜ ꯊꯧꯔꯥꯡ ꯈꯨꯗꯤꯡꯃꯛꯇ ꯅꯍꯥꯁꯤꯡꯗ ꯃꯤꯠꯌꯦꯡ ꯊꯝꯂꯤ ꯑꯃꯁꯨꯡ ꯃꯈꯣꯏꯒꯤ ꯀꯥꯟꯅꯅꯕꯒꯤꯗꯃꯛ ꯊꯕꯛ ꯄꯥꯏꯈꯠꯂꯤ꯫ ꯃꯍꯥꯛꯅ ꯍꯥꯏ, ꯉꯁꯤꯗꯤ ꯁ꯭ꯇꯥꯔꯠꯑꯞꯇꯒꯤ ꯍꯧꯔꯒ ꯕꯤꯒ꯭ꯌꯥꯟꯒꯤ ꯂꯝ ꯀꯌꯥꯗ, ꯁꯥꯟꯅ ꯈꯣꯠꯅꯕꯗꯒꯤ ꯍꯧꯔꯒ ꯑꯦꯟꯇꯔꯄ꯭ꯔꯦꯅꯔꯁꯤꯞ ꯐꯥꯎꯕꯗ ꯅꯍꯥꯁꯤꯡꯒꯤ ꯁꯛꯇꯤꯅ ꯆꯥꯎꯅ ꯑꯑꯣꯟꯕ ꯄꯨꯔꯛꯂꯤ꯫ ꯁ꯭ꯔꯤ ꯃꯣꯗꯤꯅ ꯍꯥꯏ, ꯍꯧꯒꯠꯂꯛꯂꯤꯕ ꯑꯉꯥꯡꯁꯤꯡ ꯏꯅꯣꯚꯦꯁꯟꯒꯤ ꯋꯥꯈꯜꯂꯣꯟ ꯄꯨꯛꯅꯤꯡ ꯊꯧꯒꯠꯄ ꯑꯣꯏꯅ ꯑꯇꯜ ꯇꯤꯡꯀꯔꯤꯡ ꯂꯦꯕ 10,000ꯒꯤ ꯃꯊꯛꯇ ꯍꯥꯡꯗꯣꯛꯂꯦ꯫ ꯏꯂꯦꯛꯁꯟ ꯀꯃꯤꯁꯟꯅ ꯍꯥꯏꯔꯤ, 2024ꯒꯤ ꯂꯣꯛ ꯁꯚꯥ ꯃꯤꯈꯜꯗ ꯚꯣꯇꯔ ꯀꯣꯇꯤ 64 ꯂꯥꯈ 64ꯅ ꯚꯣꯠ ꯊꯥꯗꯈꯤ, ꯑꯗꯨꯒ ꯅꯨꯄꯤ ꯚꯣꯇꯔ ꯃꯁꯤꯡꯅ 65.78 ꯑꯣꯏꯗꯨꯅ ꯅꯨꯄꯥ ꯚꯣꯇꯔ ꯃꯁꯤꯡꯗꯒꯤ ꯆꯥꯎꯅ ꯍꯦꯟꯈꯤ꯫ ꯄꯣꯜ ꯕꯣꯗꯤ ꯑꯁꯤꯅ ꯄꯨꯊꯣꯛꯄ ꯁ꯭ꯇꯦꯇꯤꯁꯇꯤꯀꯦꯜ ꯔꯤꯄꯣꯔꯠꯀꯤ ꯃꯇꯨꯡ ꯏꯟꯅ ꯗꯥꯇꯥ ꯑꯗꯨ ꯄꯨꯊꯣꯛꯈꯤꯕꯅꯤ꯫ 2024ꯒꯤ ꯂꯣꯛ ꯁꯚꯥꯒꯤ ꯔꯤꯄꯣꯔꯠꯇ ꯍꯥꯏ, ꯆꯍꯤ ꯑꯁꯤꯗ ꯚꯣꯠ ꯊꯥꯗꯈꯤꯕ ꯊꯥꯔꯠ ꯖꯦꯟꯗꯔꯒꯤ ꯚꯣꯇꯔ ꯃꯁꯤꯡ ꯆꯥꯗ 23.5 ꯍꯦꯟꯒꯠꯈꯤ꯫ 2019ꯗ ꯇ꯭ꯔꯥꯟꯁꯖꯦꯟꯗꯔ ꯚꯣꯇꯔ ꯃꯁꯤꯡ ꯆꯥꯗ 14.64 ꯑꯣꯏꯈꯤꯕꯗꯨ 2024ꯒꯤ ꯃꯤꯈꯜꯗꯗꯤ ꯆꯥꯗ 27.09ꯗ ꯍꯦꯟꯒꯠꯈꯤ꯫ ꯔꯤꯄꯣꯔꯠ ꯑꯗꯨꯅ ꯍꯥꯏ, 2019ꯗ ꯁꯥꯙꯥꯔꯟ ꯃꯤꯈꯜꯗ ꯑꯃꯨꯛ ꯍꯟꯅ ꯚꯣꯠ ꯊꯥꯗꯈꯤꯕ ꯄꯣꯂꯤꯡ ꯃꯁꯤꯡ 540 ꯑꯣꯏꯈꯤ, ꯑꯗꯨꯕꯨ ꯍꯟꯗꯛꯀꯤ ꯃꯤꯈꯜ ꯑꯗꯨꯗꯗꯤ ꯄꯣꯂꯤꯡ ꯁ꯭ꯇꯦꯁꯟ 40 ꯈꯛꯇꯃꯛ ꯑꯣꯏꯈꯤ꯫ ꯆꯦꯔꯣꯜ ꯑꯃꯗ ꯀꯃꯤꯁꯟꯅ ꯍꯥꯏ, ꯗꯦꯇꯥ ꯁꯦꯠ ꯑꯁꯤꯅ ꯑꯦꯀꯥꯗꯦꯃꯤꯁꯤꯌꯟ, ꯔꯤꯁꯔꯆꯔ ꯑꯃꯁꯨꯡ ꯃꯤꯈꯜ ꯑꯁꯤꯒꯤ ꯃꯔꯝꯗ ꯅꯩꯅꯕ ꯃꯤꯑꯣꯏꯁꯤꯡ ꯌꯥꯎꯅ ꯃꯔꯤ ꯂꯩꯅꯕ ꯃꯤꯑꯣꯏꯁꯤꯡꯗ ꯆꯥꯎꯅ ꯀꯥꯟꯅꯕ ꯐꯪꯍꯟꯒꯅꯤ꯫ ꯁꯦꯟꯇ꯭ꯔꯦꯜ ꯀꯟꯖꯨꯃꯔ ꯄ꯭ꯔꯣꯇꯦꯛꯁꯟ ꯑꯣꯊꯣꯔꯤꯇꯤ, CCPAꯅ 2022 ꯑꯃꯁꯨꯡ 2023ꯒꯤ ꯌꯨꯅꯤꯌꯟ ꯄꯕ꯭ꯂꯤꯛ ꯁꯔꯚꯤꯁ ꯀꯃꯤꯁꯟ ꯄꯔꯤꯈꯥꯒꯤ ꯐꯣꯜꯒꯤ ꯃꯇꯥꯡꯗ ꯂꯥꯟꯅ ꯂꯝꯖꯤꯡꯒꯗꯕ ꯑꯦꯗꯚꯔꯇꯤꯁꯃꯦꯟꯠ ꯇꯧꯕꯒꯤꯗꯃꯛ ꯀꯝꯄꯤꯇꯤꯇꯤꯚ ꯀꯣꯆꯤꯡ ꯏꯟꯁꯇꯤꯇ꯭ꯌꯨꯠ ꯑꯅꯤꯗ ꯂꯨꯄꯥ ꯂꯥꯈ 7 7, ꯑꯗꯨꯒ ꯑꯇꯣꯞꯄ ꯏꯟꯁꯇꯤꯇ꯭ꯌꯨꯠ ꯑꯃꯗꯅ ꯂꯨꯄꯥ ꯂꯥꯈ 1ꯒꯤ ꯐꯥꯏꯟ ꯊꯤꯅꯕ ꯈꯪꯍꯟꯈ꯭ꯔꯦ꯫ CCPAꯅ ꯏꯟꯁꯇꯤꯇ꯭ꯌꯨꯠꯁꯤꯡ ꯑꯗꯨꯗ ꯈꯨꯗꯛꯇꯒꯤ ꯑꯁꯤꯒꯨꯝꯕ ꯂꯥꯟꯅ ꯂꯝꯖꯤꯡꯒꯗꯕ ꯑꯦꯗꯚꯔꯇꯤꯁꯃꯦꯟꯠꯁꯤꯡ ꯇꯧꯕ ꯂꯦꯞꯅꯕꯁꯨ ꯍꯨꯀꯨꯝ ꯇꯧꯈ꯭ꯔꯦ꯫ ꯆꯦꯔꯣꯜ ꯑꯃꯗ ꯀꯟꯖꯨꯃꯔ ꯑꯦꯐꯤꯌꯔꯁ ꯃꯟꯇ꯭ꯔꯥꯂꯌꯅ ꯍꯥꯏ, ꯈꯣꯡꯊꯥꯡ ꯑꯁꯤ ꯀꯟꯖꯨꯃꯔꯁꯤꯡ ꯍꯛ ꯉꯥꯛꯅꯕ ꯑꯃꯁꯨꯡ ꯄꯣꯠ ꯅꯠꯇ꯭ꯔꯒ ꯁꯔꯚꯤꯁꯀꯤ ꯃꯇꯥꯡꯗ ꯂꯥꯟꯅ ꯂꯝꯖꯤꯡꯒꯗꯕ ꯑꯔꯥꯟꯕ ꯑꯦꯗꯚꯔꯇꯤꯁꯃꯦꯟꯠꯁꯤꯡ ꯇꯧꯅꯕꯒꯤꯗꯃꯛ ꯂꯧꯈꯠꯄꯅꯤ꯫ ꯍꯧꯖꯤꯛ ꯁꯥꯟꯅꯕꯒꯤ ꯄꯥꯎ ꯈꯥꯏꯗꯦꯝ ꯒꯤꯠꯆꯟꯗ꯭ꯔꯗꯒꯤ꯫ ꯃꯅꯤꯄꯨꯔꯒꯤ ꯃꯩꯔꯥꯕ ꯂꯨꯋꯥꯡꯅ BWF Nepal international challenge 2024ꯒꯤ ꯆꯦꯝꯄꯤꯌꯟ ꯑꯣꯏꯔꯦ꯫ BWF badminton Asia ꯀꯟꯐꯦꯗꯔꯦꯁꯟꯒꯤ ꯃꯈꯥꯗ ꯅꯦꯄꯥꯜ ꯕꯦꯗꯃꯤꯟꯇꯟ ꯑꯦꯁꯣꯁꯤꯌꯦꯁꯟꯅ ꯁꯤꯟꯗꯨꯅ ꯂꯩꯕꯥꯛ ꯑꯗꯨꯒꯤ ꯇ꯭ꯔꯤꯄꯨꯔꯦꯁꯣꯔꯗ ꯆꯠꯊꯔꯛꯈꯤꯕ ꯆꯦꯝꯄꯤꯌꯟꯁꯤꯞ ꯑꯁꯤꯒꯤ ꯐꯥꯏꯅꯦꯜꯗ ꯃꯩꯔꯥꯕꯅ BM Rahul ꯚꯥꯔꯗ꯭ꯋꯥꯖꯕꯨ 21-17, 21-16ꯇ ꯊꯣꯏꯗꯨꯅ ꯇꯥꯏꯇꯜ ꯑꯁꯤ ꯂꯧꯕ ꯉꯝꯈꯤꯕꯅꯤ꯫ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯍꯥꯏꯗ꯭ꯔꯕꯥꯗꯀꯤ ꯇꯦꯂꯪꯒꯅꯥꯗ ꯂꯩꯕ ꯗꯦꯀꯥꯟ ꯑꯦꯔꯦꯅꯥ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯔꯤꯕ 78ꯁꯨꯕ National Football Championship for Santosh Trophyꯒꯤ quarter final ꯃꯦꯆꯇ ꯃꯅꯤꯄꯨꯔ ꯑꯃꯗꯤ ꯗꯦꯜꯂꯤ ꯍꯧꯖꯤꯛ ꯂꯝꯕꯥ ꯊꯦꯡꯅꯔꯤ꯫ ꯆꯦꯝꯄꯤꯌꯟꯁꯤꯞ ꯑꯁꯤꯒꯤ ꯑꯇꯣꯞꯄ ꯃꯦꯆꯁꯤꯡꯗ ꯍꯌꯦꯡ ꯀꯦꯔꯂꯥ ꯑꯃꯗꯤ ꯖꯝꯃꯨ ꯀꯥꯁꯃꯤꯔ ꯅꯨꯡꯊꯤꯜ ꯄꯨꯡ 2:30ꯗ ꯂꯝꯕꯥ ꯊꯦꯡꯅꯒꯅꯤ, ꯑꯗꯨꯒ ꯃꯦꯘꯥꯂꯌꯥ ꯑꯃꯗꯤ ꯁꯔꯚꯤꯁꯦꯁꯅ ꯅꯨꯃꯤꯗꯥꯡ ꯄꯨꯡ 7:30ꯗ ꯂꯝꯕꯥ ꯊꯦꯡꯅꯒꯅꯤ꯫ ꯃꯅꯤꯄꯨꯔ ꯚꯦꯇꯔꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯆꯠꯊꯔꯤꯕ 21ꯁꯨꯕ ꯃꯅꯤꯄꯨꯔ ꯚꯦꯇꯔꯟ ꯀ꯭ꯔꯤꯀꯦꯠ ꯇꯨꯔꯅꯥꯃꯦꯟꯠꯀꯤ ꯉꯁꯤ ꯂꯪꯊꯕꯥꯜ ꯄꯕ꯭ꯂꯤꯛ ꯒ꯭ꯔꯥꯎꯟꯗ ꯁꯥꯟꯅꯈꯤꯕ ꯃꯦꯆ ꯑꯃꯗ YWC ꯂꯪꯊꯕꯥꯜꯅ YUCC Kwakeithel ꯊꯣꯏꯈ꯭ꯔꯦ꯫ ꯒꯨꯔꯥꯅꯤ꯫ ꯊꯥꯒꯠꯆꯔꯤ ꯒꯤꯠꯆꯟꯗ꯭ꯔ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏꯔꯤ, ꯃꯇꯝ ꯃꯇꯝꯒꯤ ꯂꯥꯛꯄ ꯁꯃꯁ꯭ꯌꯥꯁꯤꯡ ꯃꯥꯌꯣꯛꯅꯕ ꯉꯝꯅꯕ ꯔꯥꯖ꯭ꯌꯒꯤ ꯄꯨꯂꯤꯁ ꯄꯥꯔꯁꯣꯅꯦꯜꯁꯤꯡꯗ ꯇ꯭ꯔꯦꯅꯤꯡ ꯑꯃꯗꯤ ꯈꯨꯗꯣꯡꯆꯥꯕ ꯈꯨꯗꯤꯡꯃꯛ ꯐꯪꯍꯟꯅꯕ ꯊꯕꯛ ꯄꯥꯏꯈꯠꯂꯒꯅꯤ꯫ NIT Manipur ꯂꯩꯕꯥꯛ ꯑꯁꯤꯒꯤ ꯃꯀꯣꯛ ꯊꯣꯡꯕ ꯏꯟꯖꯤꯅꯤꯌꯥꯔꯤꯡ ꯏꯟꯁꯇꯤꯇ꯭ꯌꯨꯁꯟꯁꯤꯡꯒꯤ ꯃꯅꯨꯡꯗ 129ꯁꯨꯕ ꯃꯐꯝꯗ ꯂꯩꯔꯦ꯫ ꯄ꯭ꯔꯙꯥꯟ ꯃꯟꯇ꯭ꯔꯤꯅ ꯍꯥꯏꯔꯤ, ꯂꯩꯕꯥꯛ ꯑꯁꯤꯒꯤ ꯅꯍꯥꯁꯤꯡꯒꯤ ꯁꯛꯇꯤ ꯑꯁꯤꯗ ꯃꯥꯂꯦꯝ ꯑꯁꯤꯅ ꯚꯥꯔꯠꯇ ꯑꯆꯧꯕ ꯑꯥꯁꯥ ꯑꯃꯒ ꯂꯣꯏꯅꯅ ꯌꯦꯡꯂꯤ꯫ ꯏꯂꯦꯛꯁꯟ ꯀꯃꯤꯁꯟꯅ ꯍꯥꯏꯔꯤ, 2024ꯒꯤ ꯂꯣꯛ ꯁꯚꯥ ꯃꯤꯈꯜꯗ ꯚꯣꯇꯔ ꯀꯣꯇꯤ 64 ꯂꯥꯈ 64ꯅ ꯚꯣꯠ ꯊꯥꯗꯈꯤ ꯑꯃꯁꯨꯡ ꯃꯅꯤꯄꯨꯔꯒꯤ ꯃꯩꯔꯥꯕ ꯂꯨꯋꯥꯡꯅ BWF Nepal international challenge 2024ꯒꯤ ꯆꯦꯝꯄꯤꯌꯟ ꯑꯣꯏꯔꯦ꯫ ꯄꯥꯎ ꯂꯣꯏꯖꯔꯦ꯫